ꯑꯍꯥꯟꯕꯃꯛꯇꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤ ꯃꯌꯥꯝꯒꯤꯗꯃꯛꯇ ꯍꯥꯟꯅꯒꯨꯝ ꯌꯥꯝꯅ ꯅꯨꯡꯉꯥꯏꯕ ꯐꯨꯡꯒꯥ ꯋꯥꯔꯤ ꯑꯃ ꯄꯨꯗꯨꯅ ꯂꯥꯛꯂꯤ꯫ ꯊꯥꯏꯅ ꯃꯃꯥꯡꯉꯩꯗ ꯅꯤꯡꯊꯧꯒꯤ ꯃꯆꯥꯅꯨꯄꯥ ꯑꯃꯒ ꯑꯉꯝꯕ ꯑꯃꯒꯤ ꯃꯆꯥꯅꯨꯄꯥ ꯑꯃꯒ ꯂꯨꯅ ꯃꯇꯥꯎ ꯁꯥꯅꯔꯝꯃꯤ꯫ ꯃꯈꯣꯏ ꯑꯅꯤꯅ ꯃꯍꯩ ꯃꯁꯤꯡ ꯇꯝꯕ ꯆꯠꯂꯨꯁꯤ ꯍꯥꯏꯗꯨꯅ ꯂꯩꯕꯥꯛ ꯈꯨꯗꯤꯡꯗ ꯆꯠꯇꯨꯅ ꯃꯍꯩ ꯇꯝꯕ ꯍꯧꯔꯛꯂꯝꯃꯤ꯫ ꯃꯈꯣꯏ ꯑꯅꯤꯅ ꯃꯈꯜ ꯀꯌꯥꯒꯤ ꯃꯍꯩ ꯃꯁꯤꯡ ꯇꯝꯂꯛꯄꯅ ꯃꯃꯩꯊꯪꯗ ꯅꯤꯡꯊꯧꯒꯤ ꯃꯆꯥ ꯑꯁꯤꯅ ꯁꯅꯥꯒꯤ ꯇꯦꯅꯋꯥ ꯑꯣꯟꯕ ꯉꯝꯂꯦ, ꯑꯗꯨꯒ ꯑꯉꯝꯕꯒꯤ ꯃꯆꯥ ꯑꯁꯤꯅ ꯁꯅꯥꯒꯤ ꯁꯖꯤ ꯑꯣꯟꯕ ꯉꯝꯂꯦ꯫ ꯃꯇꯝ ꯑꯁꯤꯗ ꯃꯈꯣꯏ ꯑꯅꯤꯅ ꯑꯁꯨꯝꯅ ꯍꯥꯏꯅꯔꯦ, "ꯑꯩꯈꯣꯏ ꯏꯕꯥꯅꯤꯅ ꯏꯍꯩ ꯏꯁꯤꯡ ꯇꯝꯕꯅꯦꯅ ꯂꯥꯛꯂꯤꯕꯁꯤ ꯈꯨꯠ ꯊꯦꯛꯇꯨꯅ ꯄꯥꯕꯗ ꯀꯨꯝꯖꯥ ꯃꯁꯤꯡ ꯌꯥꯝꯂꯛꯂꯦ꯫ ꯐꯅ ꯃꯀꯨꯏ ꯏꯍꯩ ꯏꯁꯤꯡꯁꯨ ꯇꯝꯕ ꯂꯣꯏꯔꯛꯂꯦ꯫ ꯑꯗꯨꯅ ꯌꯨꯝ ꯊꯥꯗꯣꯛꯇꯨꯅ ꯂꯥꯛꯄꯁꯨ ꯐꯅ ꯃꯀꯨꯏꯔꯕꯅꯤꯅ, ꯏꯇꯥꯎ, ꯌꯨꯝꯂꯣꯝꯗ ꯍꯟꯅꯕ ꯇꯧꯔꯁꯤ꯫" ꯑꯁꯨꯝꯅ ꯍꯥꯏꯅꯗꯨꯅ ꯃꯈꯣꯏ ꯌꯨꯝꯂꯣꯝꯗ ꯍꯜꯂꯛꯂꯝꯃꯤ꯫ ꯃꯈꯣꯏ ꯑꯅꯤ ꯑꯁꯤꯅ ꯑꯁꯨꯝ ꯑꯁꯨꯝ ꯂꯥꯛꯄꯅ ꯃꯌꯨꯝ ꯌꯧꯒꯗꯕ ꯈꯔꯗ ꯉꯥꯏꯔꯛꯂꯕ ꯃꯇꯝꯗ ꯑꯉꯝꯕꯒꯤ ꯃꯆꯥ ꯑꯁꯤꯅ ꯅꯤꯡꯊꯧꯒꯤ ꯃꯆꯥ ꯑꯁꯤꯗ ꯍꯥꯏꯔꯛꯏ ꯑꯁꯨꯝꯅ, "ꯏꯇꯥꯎ ꯏꯕꯨꯡꯉꯣ, ꯏꯕꯥꯅꯤꯒꯤ ꯌꯨꯝꯁꯨ ꯌꯧꯒꯗꯕ ꯈꯔ ꯈꯖꯤꯛ ꯃꯉꯥꯏꯔꯛꯂꯦ꯫ ꯑꯗꯨꯅ ꯉꯁꯤꯗꯤ ꯏꯇꯥꯎꯒꯤ ꯃꯐꯝꯗ ꯋꯥꯐꯝ ꯈꯔ ꯊꯝꯖꯒꯦ꯫ ꯏꯕꯥꯅꯤꯅ ꯅꯍꯥꯟ ꯃꯈꯩ ꯇꯝꯂꯛꯂꯤꯕ, ꯍꯩꯔꯛꯂꯤꯕ ꯏꯍꯩꯁꯤꯡ ꯑꯁꯤ ꯑꯃꯨꯛꯇꯪ ꯆꯥꯡ ꯌꯦꯡꯁꯤꯗꯣ꯫" ꯑꯁꯨꯝꯅ ꯍꯥꯏꯔꯛꯄ ꯑꯁꯤꯗ ꯅꯤꯡꯊꯧꯒꯤ ꯃꯆꯥ ꯑꯁꯤꯅ ꯈꯨꯝꯂꯛꯏ, "ꯆꯨꯝꯃꯤꯅ ꯏꯇꯥꯎꯅ ꯍꯥꯏꯕ꯫ ꯌꯥꯏ, ꯏꯇꯥꯎ, ꯌꯦꯡꯁꯤ꯫" ꯃꯗꯨꯗ ꯑꯉꯝꯕꯒꯤ ꯃꯆꯥ ꯑꯁꯤꯅ ꯍꯥꯏꯔꯛꯏ, "ꯐꯔꯦ ꯏꯇꯥꯎ, ꯏꯇꯥꯎ ꯏꯕꯨꯡꯉꯣꯅ ꯑꯗꯨ ꯑꯣꯏꯔꯕꯗꯤ ꯏꯇꯥꯎ ꯏꯕꯨꯡꯉꯣꯅ ꯍꯥꯟꯅ ꯆꯥꯡꯌꯦꯡ ꯇꯧꯕꯤꯌꯨ꯫" ꯃꯗꯨꯗꯒꯤ ꯅꯤꯡꯊꯧꯒꯤ ꯃꯆꯥꯅꯨꯄꯥ ꯑꯁꯤꯅ ꯃꯥꯒꯤ ꯍꯛꯆꯥꯡ ꯄꯣꯂꯥꯡ ꯑꯗꯨ ꯊꯝꯂꯝꯂꯒ ꯁꯅꯥꯒꯤ ꯇꯦꯅꯋꯥ ꯑꯣꯟꯗꯨꯅ ꯄꯥꯏꯈ꯭ꯔꯒ ꯎꯁꯥ ꯑꯃꯗ ꯇꯣꯡꯗꯨꯅ ꯂꯩꯈ꯭ꯔꯦ꯫ ꯃꯇꯝ ꯑꯁꯤꯗ ꯑꯉꯝꯕꯒꯤ ꯃꯆꯥ ꯑꯁꯤꯁꯨ ꯃꯥꯒꯤ ꯍꯛꯆꯥꯡ ꯄꯣꯂꯥꯡ ꯑꯗꯨ ꯊꯝꯂꯝꯂꯒ ꯁꯅꯥꯒꯤ ꯁꯖꯤ ꯑꯣꯟꯗꯨꯅ ꯉꯥꯏꯍꯥꯛ ꯆꯣꯡ ꯐꯟ ꯇꯧꯗꯨꯅ ꯁꯥꯟꯅꯔꯝꯂꯒ ꯅꯤꯡꯊꯧꯒꯤ ꯃꯆꯥꯒꯤ ꯍꯛꯆꯥꯡ ꯄꯣꯂꯥꯡ ꯑꯗꯨꯗ ꯆꯪꯈ꯭ꯔꯦ꯫ ꯑꯗꯨꯒ ꯃꯍꯥꯛꯀꯤ ꯍꯛꯆꯥꯡ ꯄꯣꯂꯥꯡ ꯑꯗꯨꯅ ꯃꯩ ꯊꯥꯗꯣꯛꯂꯝꯂꯒ ꯃꯍꯥꯛꯅ ꯅꯤꯡꯊꯧꯒꯤ ꯃꯆꯥ ꯁꯥꯗꯨꯅ ꯆꯠꯈ꯭ꯔꯦ꯫ ꯃꯗꯨ ꯎꯕꯗ ꯁꯅꯥꯒꯤ ꯇꯦꯅꯋꯥ ꯑꯁꯤꯅ ꯃꯃꯤꯠꯇꯒꯤ ꯃꯄꯤ ꯇꯥꯔꯗꯨꯅ ꯍꯥꯏꯔꯛꯏ, "ꯑꯣꯟꯊꯣꯛꯄꯅꯤꯗ ꯏꯇꯥꯎ, ꯅꯪ ꯉꯁꯤ ꯑꯣꯟꯊꯣꯛꯅ ꯅꯄꯨꯛꯆꯦꯜ ꯐꯠꯂꯝꯈꯤꯗ꯭ꯔꯦꯗ꯫ ꯅꯪꯅ ꯑꯩꯒꯤ ꯍꯛꯆꯥꯡ ꯄꯣꯂꯥꯡꯗ ꯆꯪꯈ꯭ꯔꯒ ꯑꯩꯅ ꯅꯪꯒꯤ ꯍꯛꯆꯥꯡ ꯄꯣꯂꯥꯡꯗ ꯆꯪꯂꯛꯀꯅꯤ ꯍꯥꯏꯗꯨꯅ ꯅꯪꯅ ꯅꯪꯒꯤ ꯍꯛꯆꯥꯡ ꯄꯣꯂꯥꯡ ꯑꯁꯤ ꯃꯩ ꯊꯥꯗꯣꯛꯂꯤꯕꯅꯤꯅꯦ꯫ ꯐꯔꯦ ꯏꯇꯥꯎ, ꯅꯪ ꯅꯨꯡꯉꯥꯏꯅꯗꯤ ꯄꯥꯜꯂꯨꯀꯣ꯫" ꯑꯁꯤ ꯍꯥꯏꯗꯨꯅ ꯁꯅꯥꯒꯤ ꯇꯦꯅꯋꯥ ꯑꯁꯤ ꯀꯞꯇꯨꯅ ꯃꯍꯥꯛꯅ ꯆꯠꯈꯤꯕ ꯃꯥꯏꯀꯩ ꯌꯦꯡ ꯌꯦꯡꯗꯨꯅ ꯂꯩꯍꯧꯔꯦ꯫ ꯑꯉꯝꯕꯒꯤ ꯃꯆꯥ ꯑꯁꯤꯅ ꯅꯤꯡꯊꯧꯒꯤ ꯃꯆꯥ ꯁꯥꯗꯨꯅ ꯀꯣꯅꯨꯡꯂꯣꯝꯗ ꯆꯪꯈ꯭ꯔꯦ꯫ ꯃꯗꯨꯗ ꯃꯍꯥꯛꯅ ꯇꯦꯅꯋꯥ ꯍꯥꯏꯕ ꯎꯆꯦꯛ ꯃꯈꯩ ꯍꯥꯠꯇꯣꯛꯄ ꯍꯧꯔꯛꯂꯦ꯫ ꯑꯉꯝꯕꯒꯤ ꯃꯆꯥꯅ ꯆꯠꯊꯔꯛꯂꯤꯕ ꯊꯧꯑꯣꯡꯁꯤꯡ ꯑꯁꯤ ꯁꯅꯥꯒꯤ ꯇꯦꯅꯋꯥ ꯑꯁꯤꯅꯁꯨ ꯈꯪꯂꯦ꯫ ꯑꯗꯨꯕꯨ ꯃꯍꯥꯛꯅ ꯀꯔꯝꯕ ꯃꯇꯝꯗ ꯃꯍꯥꯛꯀꯤ ꯅꯨꯄꯤꯗ ꯃꯍꯥꯛꯅ ꯑꯣꯏꯔꯤꯕ ꯐꯤꯕꯝ ꯑꯁꯤꯒꯤ ꯋꯥꯔꯤ ꯑꯁꯤ ꯂꯤꯕ ꯐꯪꯒꯗꯒꯦ ꯈꯟꯗꯨꯅ ꯑꯗꯨꯝ ꯃꯔꯩꯔꯦ꯫ ꯃꯍꯥꯛꯅ ꯀꯣꯅꯨꯡꯒꯤ ꯃꯅꯥꯛꯇ ꯂꯩꯕ ꯃꯣꯡꯁꯣꯡ ꯑꯃꯗ ꯑꯉꯝꯕꯒꯤ ꯃꯆꯥ ꯑꯁꯤꯅ ꯈꯪꯂꯣꯏꯗꯕ ꯃꯐꯝ ꯌꯦꯡꯗꯨꯅ ꯂꯣꯠꯇꯨꯅ ꯂꯩꯔꯦ꯫ ꯅꯣꯡꯃꯗꯤ ꯁꯅꯥꯒꯤ ꯇꯦꯅꯋꯥ ꯑꯁꯤꯅ ꯑꯉꯝꯕꯒꯤ ꯃꯆꯥ ꯑꯁꯤ ꯆꯠꯊꯣꯛꯈꯤꯕꯒꯤ ꯇꯥꯟꯖꯥ ꯑꯃ ꯐꯪꯂꯝꯃꯤ꯫ ꯃꯇꯝ ꯑꯁꯤꯗ ꯁꯅꯥꯒꯤ ꯇꯦꯅꯋꯥ ꯑꯁꯤꯅ ꯃꯍꯥꯛꯀꯤ ꯅꯨꯄꯤ ꯑꯁꯤꯅ ꯀꯣꯅꯨꯡꯒꯤ ꯃꯥꯡꯒꯣꯟꯗ ꯐꯅꯦꯛ ꯂꯣꯟꯗꯨꯅ ꯂꯩꯕ ꯑꯗꯨ ꯎꯔꯦ꯫ ꯑꯗꯨꯗꯒꯤꯗꯤ ꯇꯦꯅꯋꯥ ꯑꯁꯤꯅ ꯄꯥꯏꯊꯔꯛꯂꯒ ꯅꯨꯄꯤ ꯑꯁꯤꯒꯤ ꯃꯐꯩꯒꯟꯗ ꯇꯣꯡꯂꯒ ꯃꯃꯤꯠꯇꯒꯤ ꯃꯄꯤ ꯇꯥꯗꯨꯅ ꯀꯞꯂꯝꯃꯤ꯫ ꯃꯗꯨ ꯎꯕꯗ ꯃꯍꯥꯛꯀꯤ ꯅꯨꯄꯤ ꯑꯁꯤꯅ ꯇꯦꯅꯋꯥ ꯑꯗꯨꯅ ꯇꯧꯔꯤꯕ ꯃꯑꯣꯡ ꯑꯁꯤꯕꯨ ꯀꯔꯤꯅꯣ? ꯑꯁꯨꯝꯅ ꯈꯟꯗꯨꯅ ꯇꯦꯅꯋꯥ ꯑꯗꯨꯕꯨ ꯅꯥꯟꯕꯤꯗꯨꯅ ꯍꯥꯏꯔꯛꯏ, "ꯍꯦ ꯇꯦꯅꯋꯥ, ꯅꯪꯅ ꯑꯩꯒꯤ ꯇꯝꯄꯥꯛꯇ ꯇꯣꯡꯂꯒ ꯅꯊ꯭ꯋꯥꯏ ꯌꯥꯝꯅ ꯅꯨꯡꯉꯥꯏꯇꯅ ꯀꯞꯂꯤꯕꯕꯨ ꯀꯔꯤ ꯅꯤꯡꯕ ꯊꯨꯡꯗꯕ ꯂꯩꯕꯒꯦ? ꯍꯥꯏꯌꯨ꯫" ꯃꯗꯨꯗ ꯁꯅꯥꯒꯤ ꯇꯦꯅꯋꯥꯅ ꯈꯨꯝꯂꯛꯏ, "ꯏꯕꯦꯝꯃ, ꯑꯩꯍꯥꯛꯁꯦ ꯅꯤꯡꯊꯧꯒꯤ ꯃꯆꯥꯅꯨꯄꯥ ꯑꯗꯨꯅꯤ, ꯅꯪꯒꯤꯗꯤ ꯅꯄꯨꯔꯣꯏꯕꯅꯤꯅꯦ꯫ ꯑꯩꯅ ꯁꯅꯥꯒꯤ ꯇꯦꯅꯋꯥ ꯑꯣꯟꯗꯨꯅ ꯂꯩꯔꯤꯕ ꯑꯁꯤꯒꯤ ꯃꯔꯝ ꯍꯥꯏꯒꯦ, ꯅꯪ ꯃꯨꯟꯅ ꯇꯥꯎꯀꯣ꯫" ꯑꯁꯨꯝꯅ ꯍꯥꯏꯗꯨꯅ ꯁꯅꯥꯒꯤ ꯇꯦꯅꯋꯥ ꯑꯗꯨꯅ ꯊꯣꯛꯈ꯭ꯔꯤꯕ ꯊꯧꯗꯣꯛ ꯄꯨꯝꯅꯃꯛꯀꯤ ꯋꯥꯔꯤꯁꯤꯡꯗꯨ ꯂꯣꯏꯅ ꯂꯤꯔꯦ꯫ ꯇꯦꯅꯋꯥꯒꯤ ꯋꯥꯔꯤ ꯇꯥꯕꯗ ꯃꯥꯒꯤ ꯅꯨꯄꯤ ꯑꯗꯨꯁꯨ ꯀꯞꯂꯦ꯫ ꯑꯗꯨꯗꯒꯤ ꯁꯅꯥꯒꯤ ꯇꯦꯅꯋꯥ ꯑꯁꯤꯅ ꯑꯃꯨꯛ ꯍꯥꯏꯔꯛꯏ, "ꯏꯕꯦꯝꯃ, ꯅꯪꯅ ꯑꯩꯕꯨ ꯍꯥꯟꯅꯒꯤ ꯅꯤꯡꯊꯧꯒꯤ ꯃꯆꯥ ꯑꯗꯨ ꯑꯣꯜꯍꯟꯅꯤꯡꯂꯕꯗꯤ, ꯑꯉꯝꯕꯒꯤ ꯃꯆꯥ ꯑꯗꯨꯅ ꯍꯟꯖꯤꯜꯂꯛꯄ ꯃꯇꯝꯗ ꯑꯁꯨꯝꯅ ꯍꯥꯏ, 'ꯏꯕꯨꯡꯉꯣ, ꯏꯕꯨꯡꯉꯣꯗꯤ ꯁꯅꯥꯒꯤ ꯁꯖꯤ ꯑꯣꯟꯕ ꯉꯝꯃꯤ ꯍꯥꯏꯅ ꯇꯥꯏ, ꯑꯗꯨꯅ ꯑꯃꯨꯛꯇ ꯑꯣꯟꯕꯤꯌꯨ' ꯍꯥꯏꯗꯨꯅ ꯑꯣꯜꯍꯜꯂꯨ꯫ ꯃꯍꯥꯛꯅ ꯁꯅꯥꯒꯤ ꯁꯖꯤ ꯑꯣꯟꯈꯤꯉꯩ ꯃꯇꯝꯗ ꯑꯩꯅ ꯃꯍꯥꯛꯅ ꯑꯣꯟꯁꯤꯟꯈꯤꯕ ꯑꯩꯒꯤ ꯍꯛꯆꯥꯡ ꯄꯣꯂꯥꯡ ꯑꯗꯨꯗ ꯆꯪꯍꯧꯒꯦ꯫" ꯑꯁꯨꯝꯅ ꯍꯥꯏꯔꯝꯂꯒ ꯇꯦꯅꯋꯥ ꯑꯗꯨ ꯄꯥꯏꯈ꯭ꯔꯦ, ꯑꯗꯨꯒ ꯂꯣꯠꯇꯨꯅ ꯑꯃꯨꯛ ꯂꯩꯈ꯭ꯔꯦ꯫ ꯑꯗꯨꯗꯒꯤꯗꯤ ꯅꯨꯄꯤ ꯑꯁꯤꯅ ꯈꯜꯂꯤ, "ꯑꯩꯅ ꯅꯍꯥꯟ ꯃꯈꯩ ꯃꯥꯒꯤ ꯂꯤꯆꯠ ꯁꯥꯖꯠ ꯑꯁꯤ ꯍꯥꯟꯅꯒ ꯏꯃꯥꯟ ꯃꯥꯟꯅꯗꯦ꯫ ꯀꯔꯤ ꯇꯧꯔꯕꯅꯣ ꯈꯟꯕꯗꯤ ꯃꯍꯥꯛꯇꯤ ꯑꯉꯝꯕꯒꯤ ꯃꯆꯥ ꯑꯣꯏꯔꯦ꯫ ꯑꯁꯨꯝꯅ ꯈꯜꯂꯗꯨꯅ ꯅꯨꯄꯤ ꯑꯁꯤꯅ ꯑꯉꯝꯕꯒꯤ ꯃꯆꯥ ꯑꯗꯨ ꯂꯥꯛꯄ ꯉꯥꯏꯗꯨꯅ ꯂꯩꯈ꯭ꯔꯦ꯫ ꯉꯥꯏꯍꯥꯛ ꯂꯩꯔꯒ ꯅꯨꯄꯥ ꯑꯗꯨ ꯂꯥꯛꯂꯦ꯫ ꯃꯗꯨꯗ ꯅꯨꯄꯤ ꯑꯁꯤꯅ ꯍꯥꯏꯔꯛꯏ, "ꯏꯕꯨꯡꯉꯣ, ꯏꯕꯨꯡꯉꯣꯗꯤ ꯁꯅꯥꯒꯤ ꯁꯖꯤ ꯑꯣꯟꯕ ꯉꯝꯃꯤ ꯍꯥꯏꯅ ꯇꯥꯏ꯫ ꯑꯩꯗꯤ ꯁꯅꯥꯒꯤ ꯁꯖꯤꯅ ꯆꯦꯟ ꯆꯣꯡꯕꯗꯨ ꯑꯣꯟꯊꯣꯛꯅ ꯌꯦꯡꯖꯅꯤꯡꯏ꯫" "ꯏꯕꯦꯝꯃ, ꯅꯪꯅ ꯑꯩꯅ ꯁꯅꯥꯒꯤ ꯁꯖꯤ ꯑꯣꯟꯕ ꯑꯗꯨ ꯌꯦꯡꯅꯤꯡꯏ ꯍꯥꯏꯔꯕꯗꯤ ꯑꯩ ꯑꯣꯟꯒꯦ꯫ ꯅꯪ ꯃꯤ ꯂꯥꯛꯄ꯭ꯔꯥ ꯍꯥꯏꯕꯗꯨ ꯑꯃꯨꯛꯇꯪ ꯌꯦꯡꯉꯨ꯫" ꯑꯁꯨꯝꯅ ꯍꯥꯏꯔꯝꯂꯒ ꯃꯍꯥꯛꯅ ꯃꯍꯥꯛꯀꯤ ꯍꯛꯆꯥꯡ ꯄꯣꯂꯥꯡꯗꯨ ꯊꯥꯗꯣꯛꯂꯝꯂꯒ ꯁꯅꯥꯒꯤ ꯁꯖꯤ ꯑꯣꯟꯗꯨꯅ ꯁꯨꯃꯥꯡꯗ ꯆꯦꯟ ꯆꯣꯡꯗꯨꯅ ꯁꯥꯟꯅꯗꯨꯅ ꯂꯩꯈ꯭ꯔꯦ꯫ ꯇꯥꯟꯖꯥ ꯑꯁꯤꯗ ꯁꯅꯥꯒꯤ ꯇꯦꯅꯋꯥ ꯑꯁꯤꯅ ꯄꯥꯏꯊꯔꯛꯇꯨꯅ ꯃꯍꯥꯛꯀꯤ ꯍꯛꯆꯥꯡ ꯄꯣꯂꯥꯡ ꯑꯗꯨꯗ ꯆꯪꯈ꯭ꯔꯦ꯫ ꯅꯤꯡꯊꯧ ꯃꯆꯥ ꯑꯁꯤꯅ ꯏꯃꯨꯡꯗ ꯄ꯭ꯔꯞ ꯄ꯭ꯔꯞ ꯆꯦꯟꯁꯤꯟꯗꯨꯅ ꯃꯍꯥꯛꯀꯤ ꯂꯨꯈꯣꯝ ꯀꯥꯗ ꯊꯝꯕ ꯇꯥ ꯑꯗꯨ ꯂꯧꯔꯨꯔꯒ ꯁꯅꯥꯒꯤ ꯁꯖꯤ ꯑꯗꯨ ꯇꯥꯟꯅꯗꯨꯅ ꯇꯥꯅ ꯊꯤꯟꯗꯨꯅ ꯍꯥꯠꯈ꯭ꯔꯦ꯫ ꯑꯁꯨꯝ ꯇꯧꯗꯨꯅ ꯅꯤꯡꯊꯧꯒꯤ ꯃꯆꯥ ꯑꯁꯤꯅ ꯃꯇꯝ ꯈꯔ ꯀꯥꯏꯅꯔꯨꯔꯕ ꯃꯥꯒꯤ ꯅꯨꯄꯤꯒ ꯑꯃꯨꯛ ꯍꯟꯖꯤꯟꯅꯗꯨꯅ ꯅꯨꯡꯉꯥꯏ ꯌꯥꯏꯐꯅ ꯄꯥꯟꯈ꯭ꯔꯦ꯫ ꯇꯤꯟꯅꯕ ꯃꯔꯨꯞꯄꯨ ꯃꯥꯡꯅꯕ ꯁꯤꯟꯕ ꯃꯕꯨꯛ ꯐꯠꯇꯕ ꯑꯉꯝꯕꯒꯤ ꯃꯆꯥ ꯑꯗꯨꯅ ꯃꯤꯕꯨ ꯃꯥꯡꯁꯅꯨ ꯍꯥꯏꯅ ꯅꯤꯡꯂꯨꯕꯒꯤ ꯃꯍꯩꯗꯤ ꯃꯁꯥꯃꯛ ꯃꯥꯡꯗꯨꯅ ꯇꯣꯛꯈꯤ꯫